ꯂꯩꯃꯔꯦꯝꯕꯤꯒꯤ ꯐꯠꯇ꯭ꯔꯕ ꯂꯥꯂꯣꯡ ꯈꯪꯂꯣꯏꯀꯣ ꯅꯈꯣꯏꯅ꯫ ꯃꯃꯤꯡꯇꯒꯤꯅꯤ ꯂꯧꯁꯤꯜꯂꯤꯕ ꯏꯔꯩꯅꯨꯕꯨ꯫ ꯃꯁꯥꯁꯨ ꯋꯥꯏ ꯁꯪꯖꯗ꯭ꯔꯦ ꯍꯥꯏꯕ꯫ ꯂꯩꯃꯔꯦꯝꯕꯤꯒꯤ ꯅꯣꯡꯍꯨꯠꯅꯕ ꯋꯥꯈꯜꯂꯣꯟꯅꯤ ꯁꯨꯞꯅꯇꯒꯤ ꯃꯆꯥ ꯅꯤꯡꯊꯦꯝꯒꯤ ꯃꯥꯡꯗ ꯇꯧꯁꯤꯟꯅꯔꯤꯕ꯫ ꯅꯤꯡꯊꯦꯝ ꯀꯣꯅꯨꯡ ꯊꯥꯗꯣꯛ ꯆꯠꯈꯤꯕ ꯌꯥꯗꯦ ꯈꯟ ꯉꯥꯏꯍꯥꯛꯀꯤ ꯃꯃꯥꯡꯗ ꯇꯧꯁꯤꯟꯅꯔꯤꯕ꯫ ꯂꯩꯃꯔꯦꯝꯕꯤꯅ ꯏꯔꯩꯅꯨ ꯂꯧꯁꯤꯟꯕꯤꯈ꯭ꯔꯦ ꯇꯥꯕꯗ ꯂꯦꯝꯕꯤ ꯀꯌꯥ ꯑꯃ ꯊꯃꯣꯏ ꯁꯣꯛꯆꯕ꯫ ꯋꯥꯕ ꯈꯛꯇ ꯅꯠꯇꯦꯗꯣ, ꯃꯊꯃꯣꯏ ꯄ꯭ꯔꯣꯛ ꯄ꯭ꯔꯣꯛ ꯆꯥꯛꯇꯨꯅ ꯈꯥꯝꯕꯤ ꯃꯩ ꯍꯧꯔꯛꯇꯨꯅ ꯂꯩꯃꯔꯦꯝꯕꯤꯒꯤ ꯃꯅꯥꯛꯇ ꯆꯦꯜꯂꯛꯏ꯫ ꯒꯝ ꯒꯝ ꯊꯨꯅ ꯂꯩꯃꯔꯦꯝꯕꯤꯅ ꯂꯩꯕ ꯑꯗꯣꯝꯗ ꯆꯪꯁꯤꯜꯂꯛꯏ꯫ ꯏꯔꯩꯅꯨꯕꯨꯗꯤ ꯄꯣꯊꯥꯍꯟꯈꯤ ꯃꯅꯨꯡꯗ, ꯂꯩꯃꯔꯦꯝꯕꯤꯒꯤ ꯃꯅꯥꯛꯇ ꯂꯩꯇꯦ꯫ ꯂꯦꯝꯕꯤꯅ ꯁꯥꯎꯅ ꯆꯪꯂꯛꯄꯗꯨ ꯎꯔꯦ꯫ ꯂꯩꯃꯔꯦꯝꯕꯤꯅ ꯃꯔꯝꯁꯨ ꯑꯗꯨꯝ ꯈꯪꯂꯕꯅꯤ ꯁꯥꯎꯗꯨꯅ ꯆꯪꯂꯛꯄꯒꯤ꯫ ꯂꯦꯝꯕꯤꯅ ꯈꯨꯔꯨꯝꯗ꯭ꯔꯤꯉꯩ ꯂꯩꯃꯔꯦꯝꯕꯤꯅ ꯍꯥꯟꯅ ꯀꯧꯁꯤꯜꯂꯤ꯫ "ꯂꯦꯝꯕꯤ, ꯂꯥꯎ ꯂꯥꯎ꯫" ꯉꯁꯤꯗꯤ ꯂꯦꯝꯕꯤ ꯃꯅꯦꯝꯒ ꯈꯨꯔꯨꯝꯗꯦ꯫ ꯁꯥꯎꯅ ꯆꯪꯁꯤꯜꯂꯛꯇꯨꯅ ꯃꯥꯒꯤ ꯄꯦꯟꯗꯕꯁꯤꯡꯗꯨ ꯍꯥꯏꯕ ꯍꯧꯔꯛꯏ꯫ "ꯏꯃꯥ ꯂꯩꯃꯅ ꯏꯀꯥꯏ ꯈꯪꯗꯕꯤꯗꯨꯕꯨꯗꯤ ꯂꯧꯁꯤꯟꯕꯤꯔꯦ ꯍꯥꯏꯕ ꯇꯥꯏ꯫ ꯂꯩꯃ ꯑꯃ ꯑꯣꯏꯖꯔꯒ ꯀꯔꯤꯒꯤ ꯋꯥꯁꯛ ꯆꯦꯠꯇꯕꯅꯣ? ꯑꯁꯨꯝ ꯇꯧꯕꯁꯤꯕꯨ ꯂꯩꯃ ꯑꯃꯒꯤ ꯆꯠꯅꯔꯣꯜꯂꯣ? ꯑꯇꯩ ꯂꯩꯃꯁꯤꯡꯗꯤ ꯑꯁꯨꯝ ꯇꯧꯔꯝꯒꯅꯤ ꯊꯥꯖꯗꯦ꯫ ꯏꯃꯥ ꯂꯩꯃꯕꯨꯗ ꯑꯣꯏꯔꯝꯒꯅꯤꯗꯣ꯫ ꯑꯁꯨꯝ ꯍꯥꯏ ꯍꯥꯏꯗꯨꯅ ꯑꯩꯕꯨ ꯁꯥꯎꯕꯤꯒꯅꯨ꯫ ꯊꯃꯣꯏ ꯑꯁꯦ ꯃꯩꯒꯤ ꯆꯤꯡ ꯐꯨꯝꯂꯤ꯫ ꯑꯣꯝꯁꯤꯟꯗꯨꯅ ꯂꯩꯔꯤꯕ ꯄꯦꯟꯗꯕꯁꯤꯡ ꯑꯁꯤꯅ ꯇꯨꯃꯤꯟ ꯂꯩꯁꯤꯟꯕ ꯉꯝꯂꯛꯇ꯭ꯔꯦ꯫" ꯃꯈꯧ ꯄꯣꯡꯅ ꯂꯩꯃꯔꯦꯝꯕꯤ ꯑꯃꯗ ꯑꯁꯨꯝ ꯍꯥꯏꯔꯤꯕ, ꯅꯪꯇꯅꯤ ꯉꯝꯂꯤꯕ꯫ ꯂꯦꯝꯕꯤ, ꯃꯄꯥꯝ ꯂꯝꯗꯝ ꯈꯨꯠꯀꯟ ꯄꯥꯡꯒꯜꯂꯤ꯫ ꯃꯄꯥ ꯅꯤꯡꯊꯧ ꯃꯇꯤꯛ ꯃꯊꯧꯅꯥ ꯌꯥꯝꯅ ꯂꯩ꯫ ꯑꯗꯨꯅ ꯂꯦꯝꯕꯤꯅ ꯀꯅꯥꯕꯨꯁꯨ ꯀꯤꯕꯤꯗꯦꯗꯣ꯫ ꯂꯩꯃꯔꯦꯝꯕꯤꯅ ꯑꯣꯏꯅ ꯇꯞꯊꯔꯛꯏ꯫ "ꯍꯥꯏ, ꯑꯃꯨꯛꯇ ꯐꯝꯊꯈꯣ꯫ ꯑꯩ ꯋꯥ ꯍꯥꯏꯒꯦ꯫ ꯑꯩꯒꯤ ꯋꯥꯁꯤ ꯑꯃꯨꯛꯇ ꯃꯨꯟꯅ ꯇꯥꯈꯣꯀꯣ꯫" ꯂꯦꯝꯕꯤ ꯁꯥꯎꯅ ꯉꯦꯛ ꯐꯝꯊꯈꯤ꯫ ꯐꯤ ꯐꯤ ꯀꯥꯝꯗꯨꯅ ꯂꯩꯔꯤꯕ ꯃꯇꯧꯗꯣ ꯃꯃꯥꯏ ꯃꯃꯤꯠ ꯉꯥꯡꯁꯪ ꯉꯥꯡ꯫ ꯂꯩꯃꯔꯦꯝꯕꯤꯅ ꯋꯥ ꯍꯥꯏꯗ꯭ꯔꯤꯉꯩ ꯃꯥꯅ ꯑꯃꯨꯛꯀꯁꯨ ꯍꯥꯏꯖꯤꯜꯂꯤ꯫ "ꯅꯆꯥ ꯋꯥꯔꯛꯄ ꯉꯝꯗꯦ, ꯏꯃꯥ ꯂꯩꯃꯁꯦ꯫ ꯀꯔꯤꯒꯤ ꯅꯤꯡꯊꯦꯝꯕꯨ ꯋꯥꯔꯛꯄꯤꯗꯕꯅꯣ? ꯑꯩꯕꯨꯗꯤ ꯅꯣꯡꯃꯇ ꯂꯧꯁꯤꯟꯕꯤꯗꯦ ꯅꯆꯥꯅ꯫ ꯑꯩꯒꯤ ꯀꯔꯤ ꯏꯔꯥꯜꯅꯣ? ꯊꯃꯣꯏ ꯑꯁꯦ ꯄ꯭ꯔꯣꯛ ꯄ꯭ꯔꯣꯛ ꯆꯥꯛꯂꯦ꯫ ꯑꯁꯨꯝ ꯊꯝꯕꯤꯒꯗꯕ ꯑꯣꯏꯔꯕꯗꯤ ꯀꯔꯤꯒꯤ ꯑꯩꯕꯨ ꯏꯃꯥ ꯂꯩꯃꯅ ꯂꯥꯛꯇꯨꯅ ꯏꯄꯥ ꯅꯤꯡꯊꯧꯗ ꯅꯃꯧ ꯑꯣꯏꯖꯒꯦ ꯍꯥꯏꯅ ꯅꯤꯔꯕꯅꯣ? ꯂꯦꯝꯕꯤ, ꯑꯃꯨꯛꯇ ꯇꯞꯊꯈꯣꯅꯦ ꯅꯪꯕꯣ꯫ ꯑꯩꯅ ꯍꯥꯏꯔꯤꯁꯦ ꯑꯃꯨꯛꯇ ꯇꯥꯈꯣ꯫ ꯅꯪꯁꯨ ꯈꯪꯂꯕ ꯅꯠꯇ꯭ꯔꯥ, ꯈꯣꯏꯔꯤ ꯉꯥꯛꯄꯅ ꯂꯣꯟꯅ ꯀꯣꯅꯨꯡ ꯑꯁꯤꯗ ꯂꯥꯟꯗꯥꯔꯛꯀꯅꯤ ꯍꯥꯏꯔꯤꯕꯁꯦ? ꯐꯤꯕꯝ ꯑꯁꯤꯗ ꯈꯠꯅꯕ ꯆꯨꯝꯗꯦꯅꯦ꯫ ꯈꯣꯏꯔꯤ ꯉꯥꯛꯄꯅ ꯂꯥꯟꯗꯥꯔꯛꯀꯗꯧꯔꯤꯕ ꯑꯇꯩ ꯃꯔꯝꯒꯤ ꯅꯠꯇꯦ, ꯏꯀꯥꯏ ꯈꯪꯗꯕꯤ ꯑꯁꯤꯒꯤ ꯃꯔꯝꯗꯒꯤꯅꯤꯅꯦ꯫ ꯑꯩꯅ ꯃꯥꯕꯨ ꯂꯧꯁꯤꯜꯂꯤꯕ ꯏꯆꯥ ꯅꯤꯡꯊꯦꯝꯒꯤ ꯃꯥꯡꯗ ꯃꯤꯀꯨꯞ ꯈꯔꯒꯤ ꯇꯧꯁꯤꯟꯅꯔꯤꯕꯅꯤ꯫ ꯂꯧꯁꯤꯜꯂꯣꯏ ꯍꯥꯏꯔꯨꯕ ꯃꯇꯝꯗ ꯅꯨꯄꯤ ꯑꯁꯤ ꯄꯨꯗꯨꯅ ꯀꯣꯅꯨꯡ ꯊꯥꯗꯣꯛꯂꯒ ꯆꯠꯈꯤꯅꯤ꯫ ꯑꯗꯨꯅ ꯑꯁꯨꯛ ꯂꯨꯔꯕ ꯇꯥꯟꯖꯥ ꯑꯁꯤꯗ ꯆꯠꯈꯤꯒꯗꯕꯒꯤ ꯁꯔꯨꯛ ꯃꯃꯥꯡꯗ ꯂꯧꯁꯤꯜꯂꯦ ꯍꯥꯏꯅ ꯇꯧꯁꯤꯟꯅꯔꯒ ꯂꯣꯟꯅ ꯈꯣꯏꯔꯤ ꯉꯥꯛꯄꯗ ꯄꯤꯊꯣꯛꯈꯤꯒꯦ ꯇꯧꯕꯅꯤꯅꯦꯍꯦ꯫ ꯑꯁꯦꯡꯕꯁꯦ ꯈꯪꯗ ꯅꯪꯅ ꯄꯪꯁꯥꯎ ꯃꯁꯥꯎꯔꯤꯕ ꯀꯔꯤꯒꯤꯅꯣ? ꯋꯥꯐꯝ ꯑꯗꯨꯗꯗꯤ ꯂꯦꯝꯕꯤ ꯁꯥꯎꯔꯝꯕꯗꯨ ꯈꯔ ꯃꯈꯩ ꯍꯟꯊꯔꯛꯂꯤ꯫ ꯑꯗꯨꯕꯨ ꯄꯩꯁꯤꯟꯅꯗꯨꯅ ꯂꯩ꯫ ꯇꯔꯥꯏ ꯇꯔꯥꯏ ꯑꯩꯅ ꯃꯥꯕꯨ ꯂꯧꯁꯤꯟꯕ ꯅꯠꯇꯦꯀꯣ꯫ ꯀꯔꯤꯁꯨ ꯂꯩꯇꯕꯤ ꯃꯥꯒꯤ ꯍꯥꯛꯇꯛꯇ ꯀꯣꯅꯨꯡ ꯃꯊꯛ ꯃꯈꯥ ꯑꯣꯟꯕ ꯌꯥꯕ꯭ꯔꯣ? ꯂꯩꯕꯥꯛ ꯄꯨꯝꯖꯥꯎꯍꯧ ꯂꯥꯟ ꯇꯧꯗ꯭ꯔꯤꯉꯩ ꯃꯥꯕꯨ ꯂꯣꯟꯅ ꯄꯤꯊꯣꯛꯈꯤꯅꯤ꯫ ꯃꯇꯝꯗꯨ ꯐꯥꯎꯕ ꯑꯩꯈꯣꯏ ꯑꯅꯤ ꯈꯔ ꯇꯧꯁꯤꯟꯅꯕ ꯇꯥꯔꯦꯗꯅ꯫ ꯃꯃꯥꯡꯗ ꯑꯐꯕ ꯁꯥꯁꯤꯟꯅ ꯃꯥꯒꯤ ꯃꯅꯥꯛ ꯅꯛꯅꯕ ꯍꯣꯠꯅꯒꯗꯕꯅꯤ꯫ ꯃꯥꯕꯨ ꯅꯤꯡꯊꯦꯝ ꯃꯥꯒꯤ ꯃꯆꯥ ꯏꯁꯦꯡ ꯅꯥꯎꯄꯨꯔꯦ ꯍꯥꯏꯕꯗꯥꯏꯅꯦ? ꯑꯗꯨꯅ ꯀꯝꯗꯧꯕ? ꯃꯆꯥ ꯅꯥꯎꯄꯨꯔꯕꯤ ꯃꯥꯕꯨ ꯈꯣꯏꯔꯤ ꯉꯥꯛꯄ ꯅꯤꯡꯊꯧꯗ ꯀꯔꯝ ꯁꯤꯟꯅꯔꯨꯒꯗꯧꯔꯤꯕ? ꯋꯥꯐꯝꯁꯤꯗ ꯍꯦꯟꯅ ꯎꯁꯤꯠꯇꯦ ꯍꯥꯏꯗꯨꯅ ꯀꯣꯅꯨꯡ ꯑꯁꯤ ꯍꯦꯟꯅ ꯃꯊꯛ ꯃꯈꯥ ꯑꯣꯟꯒꯅꯤ꯫ ꯏꯁꯨ ꯏꯁꯦꯡ ꯑꯣꯏꯔꯕꯁꯨ ꯃꯊꯣꯡ ꯃꯔꯝ ꯈꯪꯗꯅ ꯑꯣꯏꯈꯤꯕ ꯑꯉꯥꯡꯅꯤ꯫ ꯑꯗꯨꯅ ꯃꯗꯨ ꯑꯩꯅꯁꯨ ꯂꯧꯁꯤꯜꯂꯣꯏ꯫ ꯈꯣꯏꯔꯤ ꯉꯥꯛꯄꯒꯤ ꯃꯅꯥꯛꯇ ꯆꯠꯈꯤꯕꯗꯁꯨ ꯅꯥꯎꯄꯨꯍꯜꯂꯣꯏ꯫ ꯂꯦꯝꯕꯤ ꯃꯅꯦꯝꯗ ꯌꯥꯝ ꯃꯨꯟꯅ ꯌꯦꯡꯂꯛꯏ, ꯉꯛꯅ꯫ ꯀꯔꯝꯅ ꯑꯗꯨꯗꯤ? ꯋꯥ ꯋꯥ ꯂꯥꯎꯕ ꯌꯥꯗꯦ꯫ ꯃꯥꯒꯤ ꯄꯤꯕꯨꯛꯅꯨꯡꯗ ꯃꯤꯇꯝꯂꯤꯕ ꯑꯉꯥꯡ ꯑꯁꯦ ꯑꯍꯥꯟꯕꯗ ꯃꯥꯡꯍꯟꯕ ꯇꯥꯏ꯫ ꯃꯗꯨ ꯃꯥꯡꯍꯜꯂꯕ ꯃꯇꯨꯡ ꯈꯣꯏꯔꯤ ꯉꯥꯛꯄꯗ ꯁꯤꯟꯅꯈꯤꯒꯗꯕꯅꯤ꯫ ꯑꯔꯣꯟꯕ ꯂꯥꯟꯃꯤ ꯊꯥꯗꯨꯅ ꯈꯣꯏꯔꯤ ꯉꯥꯛꯄꯗ ꯄꯥꯎ ꯑꯃ ꯍꯥꯟꯅ ꯄꯤꯈꯤꯕ ꯇꯥꯏ꯫ ꯋꯥꯐꯝ ꯑꯁꯤ ꯅꯥꯀꯣꯡ ꯑꯅꯤ ꯁꯨꯍꯟꯕ ꯌꯥꯗꯦ꯫ ꯅꯪ ꯑꯩ ꯈꯛꯇꯅꯤ ꯈꯪꯒꯗꯕ꯫ ꯑꯗꯨꯅ ꯑꯩꯅ ꯍꯥꯏꯒꯗꯕꯗꯤ, ꯍꯧꯖꯤꯛ ꯅꯪ ꯅꯤꯡꯊꯦꯝ ꯃꯥꯡꯗꯁꯨ ꯑꯣꯏꯁꯅꯨ, ꯏꯀꯥꯏ ꯈꯪꯗꯕ ꯏꯆꯦꯒꯤ ꯃꯥꯡꯗꯁꯨ ꯑꯣꯏꯁꯅꯨ, ꯑꯁꯥꯎꯕ ꯁꯛꯐꯝ ꯎꯠꯄ ꯌꯥꯗꯦ꯫ ꯇꯧꯁꯤꯟꯅꯗꯨꯅ ꯌꯥꯁꯤꯟꯅꯕ ꯁꯥꯗꯨꯅ ꯂꯩꯒꯗꯕꯅꯤ꯫ ꯑꯗꯨꯒ ꯇꯞꯅ ꯇꯞꯅ ꯊꯕꯛ ꯑꯁꯤ ꯇꯧꯒꯗꯕꯅꯤ꯫" ꯂꯦꯝꯕꯤ ꯐꯠꯇꯕ ꯋꯥꯈꯜ ꯀꯌꯥ ꯁꯥꯒꯠꯇꯨꯅ ꯑꯈꯥꯕ ꯃꯤꯅꯣꯛ ꯑꯃ ꯅꯣꯛꯇꯨꯅ ꯇꯨꯃꯤꯟ ꯂꯩꯈꯤ꯫ "ꯃꯥꯅ ꯀꯣꯅꯨꯡ ꯑꯁꯤꯗ ꯂꯩꯔꯤꯕ ꯐꯥꯎꯕꯗꯤ ꯑꯩꯒꯤ ꯅꯨꯡꯉꯥꯏꯕ ꯁꯨꯛꯐꯪ ꯐꯪꯂꯔꯣꯏ, ꯑꯩ ꯈꯪꯏ꯫ ꯑꯗꯨꯅ ꯃꯥꯕꯨ ꯊꯨꯅ ꯃꯐꯝ ꯑꯁꯤꯗꯒꯤ ꯆꯠꯍꯟꯈꯤꯗꯕ ꯌꯥꯗꯦ꯫" ꯑꯁꯨꯝꯅ ꯐꯠꯇꯕ ꯂꯧꯁꯤꯡ ꯀꯌꯥ ꯁꯤꯖꯤꯟꯅꯈꯤ꯫ ꯈꯨꯗꯛꯇ ꯂꯩꯃꯔꯦꯝꯕꯤꯅ ꯀꯅꯥ ꯎꯍꯟꯗ ꯃꯅꯥꯏ ꯑꯃꯈꯛ ꯀꯧꯁꯤꯟꯗꯨꯅ ꯍꯥꯏꯔꯛꯏ, "ꯀꯅꯥ ꯇꯥꯍꯟꯕ ꯌꯥꯗꯦ꯫ ꯇꯥꯍꯜꯂꯕꯗꯤ ꯅꯪ ꯑꯉꯥꯡ ꯑꯣꯜꯍꯟꯒꯅꯤ꯫" "ꯏꯃꯥ ꯂꯩꯃ ꯁꯤꯖꯇꯣꯟ, ꯍꯥꯏꯕꯤꯌꯨꯗꯣ ꯅꯅꯥꯏꯗ꯫" "ꯍꯧꯖꯤꯛꯃꯛ ꯍꯤꯗꯥꯛ ꯃꯍꯤ ꯑꯃ ꯁꯦꯝꯗꯨꯅ ꯄꯨꯔꯛꯀꯗꯕꯅꯤ꯫" "ꯀꯔꯤ ꯍꯤꯗꯥꯛ ꯃꯍꯤ ꯁꯦꯝꯖꯧ ꯍꯥꯏꯕꯅꯣ, ꯏꯃꯥ ꯂꯩꯃ ꯁꯤꯖꯇꯣꯟ?" "ꯄꯦꯔꯨꯛ, ꯑꯋꯥꯊꯕꯤ, ꯂꯩꯕꯨꯡꯈꯥꯡ, ꯀꯔꯤ ꯀꯔꯤ ꯃꯅꯥ ꯑꯈꯥꯕꯈꯩ ꯄꯨꯟꯁꯤꯟꯗꯨꯅ ꯁꯨꯗꯣꯛꯂꯒ ꯃꯍꯤꯗꯣ ꯆꯐꯨ ꯃꯌꯥꯏ ꯑꯣꯏꯔꯞ ꯆꯥꯎꯕꯗꯣ ꯑꯃ ꯄꯤꯛ ꯊꯟꯍꯜꯂꯣ꯫ ꯑꯗꯨꯒ ꯊꯨꯅ ꯏꯅꯥꯛꯇ ꯄꯨꯗꯨꯅ ꯂꯥꯛꯎ꯫" "ꯑꯍꯣꯏ, ꯏꯃꯥ ꯂꯩꯃ ꯁꯤꯖꯇꯣꯟ꯫" ꯃꯅꯥꯏꯗꯨ ꯈꯨꯔꯨꯝꯂꯝꯃꯤ, ꯑꯗꯨꯒ ꯊꯣꯛꯈ꯭ꯔꯦ꯫ ꯂꯦꯝꯕꯤ, ꯂꯩꯃꯔꯦꯝꯕꯤ ꯌꯦꯡꯅꯩ, ꯅꯣꯛꯅꯩ꯫ ꯂꯦꯝꯕꯤ ꯐꯝꯂꯝꯕꯗꯒꯤ ꯇꯞꯅ ꯍꯧꯒꯠꯂꯛ, "ꯏꯃꯥ ꯂꯩꯃ, ꯃꯥꯕꯨ ꯀꯗꯣꯝ ꯂꯩꯈꯤꯕꯒꯦ? ꯃꯅꯥꯛꯇ ꯑꯃꯨꯛꯇ ꯆꯪꯖꯔꯨꯒꯦ꯫" ꯏꯔꯩꯅꯨꯒꯤ ꯂꯩꯐꯝꯗꯨ ꯇꯥꯛꯂꯛꯏ, ꯑꯗꯨꯒ ꯂꯦꯝꯕꯤꯗꯨ ꯂꯥꯛꯏ꯫ ꯇꯞꯅ ꯊꯣꯡꯖꯥꯎꯗꯨ ꯍꯥꯡꯗꯣꯛꯇꯨꯅ ꯀꯥ ꯑꯗꯨꯗ ꯆꯪꯂꯛꯏ꯫ ꯏꯔꯩꯅꯨ ꯇꯨꯃꯤꯟ ꯄꯣꯊꯥꯗꯨꯅ ꯂꯩꯔꯝꯕꯅꯤ꯫ "ꯏꯆꯦꯝꯒꯤ ꯏꯕꯦꯝꯃ ꯏꯅꯥꯎꯇꯣꯟ!" ꯈꯣꯟꯖꯦꯜ ꯀꯦꯊꯅ ꯀꯧꯔꯛꯂꯤꯕ ꯈꯣꯟꯖꯦꯜ ꯑꯗꯨ ꯇꯥꯕꯗ ꯏꯔꯩꯅꯨ ꯉꯛꯅ ꯍꯤꯞꯂꯝꯕꯗꯒꯤ ꯍꯧꯒꯠꯂꯛꯏ꯫ ꯂꯦꯝꯕꯤ ꯑꯣꯏꯔꯝꯕꯗꯨꯗ ꯍꯦꯟꯅ ꯉꯛꯈ꯭ꯔꯦ꯫ ꯅꯣꯛꯁꯨ ꯅꯣꯛꯇꯦ꯫ ꯂꯦꯝꯕꯤꯗ ꯃꯨꯟꯅ ꯌꯦꯡꯗꯨꯅ ꯂꯩꯔꯤꯕ ꯂꯦꯝꯕꯤ ꯇꯞꯅ ꯆꯪꯁꯤꯟ ꯐꯃꯨꯡ ꯑꯗꯨꯗ ꯐꯝꯊꯔꯛꯏ꯫ ꯁꯨꯡꯊꯥ ꯊꯥꯖꯗꯕ ꯃꯑꯣꯡꯗ ꯏꯔꯩꯅꯨꯒꯤ ꯃꯁꯝ ꯃꯅꯥꯗꯒ ꯅꯥꯟꯕꯤꯔꯛꯏ꯫ "ꯏꯅꯥꯎꯇꯣꯟ, ꯅꯪꯕꯨ ꯅꯆꯦꯅ ꯏꯅꯥꯎꯇꯣꯟ ꯍꯥꯏꯅ ꯀꯧꯒꯦꯀꯣ꯫ ꯅꯍꯥꯟ ꯃꯈꯩ ꯑꯩꯍꯥꯛꯅ ꯅꯪꯉꯣꯟꯗ ꯉꯥꯡꯈꯤ ꯆꯩꯈꯤꯕ ꯃꯌꯥꯝꯗꯣ ꯅꯪ ꯅꯆꯦꯕꯨ ꯁꯥꯎꯅꯨꯀꯣ꯫ ꯑꯩꯁꯨ ꯑꯗꯨꯛ ꯄꯦꯟꯗ꯭ꯔꯗꯨꯅ ꯀꯔꯤ ꯀꯔꯤꯅꯣ ꯄꯉꯥꯡꯗ ꯉꯥꯡꯖꯩꯈ꯭ꯔꯦ꯫ ꯍꯧꯖꯤꯛꯇꯤ ꯏꯃꯥ ꯂꯩꯃꯅꯁꯨ ꯅꯪꯕꯨ ꯂꯧꯁꯤꯟꯕꯤꯔꯦ꯫ ꯏꯆꯤꯟ ꯏꯅꯥꯎ ꯍꯥꯏꯕꯗꯨ ꯑꯣꯏꯔꯦ꯫ ꯃꯃꯥꯡꯊꯛꯇ ꯐꯅ ꯁꯥꯎꯅꯈꯤꯕ ꯂꯩꯔꯕꯁꯨ ꯁꯥꯎꯅꯔꯒꯨꯝꯁꯤ꯫ ꯍꯧꯈꯤꯕꯁꯤꯡꯗꯣ ꯀꯥꯎꯊꯣꯛꯅꯔꯁꯤ꯫ ꯅꯪꯕꯨ ꯌꯥꯗꯕ꯭ꯔꯥ ꯏꯅꯥꯎꯇꯣꯟ? ꯅꯆꯦ ꯑꯩꯗꯤ ꯏꯃꯥ ꯂꯩꯃꯅ ꯅꯪꯕꯨ ꯂꯧꯁꯤꯟꯕꯤꯔꯦ ꯇꯥꯕꯗ ꯌꯥꯝ ꯍꯔꯥꯎꯖꯩꯗꯣ꯫ ꯍꯔꯥꯎꯃꯟꯗꯨꯅ ꯏꯀꯥꯏ ꯈꯪꯗ ꯅꯅꯥꯛꯇ ꯆꯦꯜꯂꯛꯂꯤꯕꯁꯤꯅꯤ꯫" ꯋꯥꯍꯩꯁꯤꯡ ꯑꯁꯤꯗ ꯄꯪꯊꯔꯣꯏꯗꯕ ꯀꯅꯥ ꯂꯩꯇꯦ꯫ ꯏꯔꯩꯅꯨ ꯅꯣꯛꯃꯤ ꯅꯣꯛꯃꯤ ꯇꯧꯖꯔꯛꯏ꯫ ꯀꯪꯁꯤꯜꯂꯕ ꯆꯤꯟꯕꯥꯜ ꯑꯗꯨꯅ, "ꯑꯩ ꯀꯩꯁꯨ ꯈꯟꯖꯗꯤꯌꯦ ꯏꯆꯦꯃ꯫ ꯑꯩꯕꯨ ꯑꯁꯨꯝ ꯏꯃꯥ ꯂꯩꯃꯅ ꯂꯧꯁꯤꯟꯕꯤ, ꯅꯈꯣꯏꯒꯤ ꯂꯛꯇ ꯇꯤꯜꯍꯟꯕꯤꯕꯁꯦ ꯑꯁꯤꯗꯒꯤ ꯍꯦꯟꯅ ꯅꯨꯡꯉꯥꯏꯕ ꯂꯩꯖꯗꯤꯌꯦ꯫ ꯍꯧꯈꯤꯕ ꯊꯧꯗꯣꯛꯁꯤꯡ ꯅꯅꯥꯎꯁꯨ ꯀꯥꯎꯖꯔꯦ꯫ ꯏꯆꯤꯜ ꯏꯅꯥꯎ ꯅꯨꯡꯁꯤꯅꯅ ꯑꯃꯨꯛꯇ ꯂꯩꯃꯤꯟꯅꯁꯤꯕ꯫" ꯂꯦꯝꯕꯤ ꯃꯃꯥꯏ ꯁꯨꯛꯈꯤ꯫ ꯅꯥꯀꯟꯗ ꯂꯩꯊꯣꯛ ꯈꯣꯟꯖꯦꯜ ꯅꯧꯊꯁꯤꯅ ꯍꯥꯏꯔꯛꯏ, "ꯅꯪꯕꯨꯗꯤ ꯅꯤꯡꯊꯦꯝ ꯃꯥꯅ ꯂꯧꯁꯤꯟꯕꯤꯗꯣ ꯀꯌꯥ ꯍꯔꯥꯎꯖꯔꯝꯒꯗꯕ꯫ ꯑꯩꯍꯥꯛ ꯑꯁꯦ ꯏꯅꯥꯎꯇꯣꯟ ꯅꯪꯕꯨ ꯑꯣꯏꯅꯤꯡꯂꯦꯗ꯫ ꯑꯩꯗꯤ ꯅꯤꯡꯊꯦꯝ ꯃꯥꯅ ꯃꯤꯔꯥꯏꯕꯤꯕꯅꯤ꯫ ꯑꯩꯒꯤ ꯃꯄꯣꯛꯁꯦ ꯀꯌꯥ ꯊꯤꯔꯤꯕ꯫ ꯅꯪꯗꯤ ꯅꯤꯡꯊꯦꯝ ꯃꯥꯒꯤ ꯏꯁꯦꯡ ꯑꯃꯁꯨ ꯅꯥꯎꯄꯨꯔꯦ ꯍꯥꯏꯅ ꯇꯥꯏ꯫ ꯏꯅꯥꯎꯇꯣꯟ, ꯅꯪꯁꯦ ꯑꯣꯟꯊꯣꯛꯅ ꯂꯥꯏꯕꯛ ꯐꯈ꯭ꯔꯦꯗꯀꯣ꯫" ꯃꯄꯤ ꯏꯔꯥ ꯆꯦꯟꯁꯤꯟꯅꯖ ꯀꯌꯥ ꯍꯩꯅ ꯉꯥꯡꯂꯤꯕ ꯋꯥꯐꯝ ꯑꯗꯨꯗ ꯏꯔꯩꯅꯨꯗꯤ ꯂꯦꯝꯕꯤ ꯎꯕꯗ ꯇꯁꯦꯡꯅ ꯅꯨꯡꯉꯥꯏꯇ꯭ꯔꯦ꯫ "ꯑꯗꯨꯝ ꯍꯥꯏꯅꯨꯕ ꯏꯆꯦꯃ꯫ ꯅꯤꯡꯊꯦꯝ ꯃꯉꯣꯟꯗ ꯑꯩꯅ ꯍꯥꯏꯖꯒꯦ꯫ ꯑꯩꯅ ꯍꯥꯏꯔꯕꯗꯤ ꯃꯥ ꯁꯣꯏꯗꯅ ꯌꯥꯔꯛꯀꯅꯤ꯫ ꯏꯆꯤꯜ ꯏꯅꯥꯎ ꯂꯧꯁꯤꯟꯕꯤ, ꯅꯨꯡꯉꯥꯏꯅ ꯈꯠꯅ ꯆꯩꯅꯗ ꯑꯃꯨꯛꯇ ꯍꯤꯡꯃꯤꯟꯅꯁꯤ ꯍꯥꯏꯖꯒꯦ꯫ ꯃꯥꯁꯨ ꯁꯣꯏꯗꯅ ꯌꯥꯔꯛꯀꯅꯤꯌꯦ꯫ ꯅꯤꯡꯊꯦꯝꯒꯤ ꯃꯒꯨꯟ ꯑꯩꯅ ꯌꯥꯝ ꯃꯨꯟꯅ ꯈꯪꯏ꯫ ꯅꯪꯅ ꯍꯥꯏꯕꯗ ꯁꯣꯏꯗꯅ ꯌꯥꯈꯤꯕꯗꯤ ꯌꯥꯏ, ꯑꯗꯨꯕꯨ ꯑꯩꯗꯤ ꯏꯀꯥꯏ ꯈꯪꯗꯕꯤ ꯑꯣꯏꯍꯧꯔꯅꯤ꯫ ꯑꯗꯨꯝꯅ ꯁꯨꯝ ꯈꯜꯂꯒ ꯂꯩꯔꯕꯗꯤ ꯀꯝꯗꯧꯅꯤ ꯏꯆꯦꯃ?" ꯂꯦꯝꯕꯤꯅ ꯏꯔꯩꯅꯨꯗ ꯃꯨꯟꯅ ꯃꯨꯟꯅ ꯌꯦꯡꯖꯩ꯫ ꯏꯔꯩꯅꯨꯒꯤ ꯐꯖꯕ ꯃꯁꯛꯁꯦ ꯎꯕꯗ ꯂꯦꯝꯕꯤ ꯃꯥ ꯐꯥꯎ ꯍꯦꯛ ꯀꯜꯂꯛꯏ꯫ ꯃꯄꯨꯛꯅꯤꯡꯗ ꯅꯤꯡꯊꯦꯝꯅ ꯃꯉꯣꯟꯗꯒꯤ ꯍꯦꯟꯅ ꯉꯥꯎꯗꯨꯅ ꯂꯩꯔꯤꯕ ꯑꯁꯤꯅꯅꯤꯗꯅ ꯍꯥꯏꯅ ꯐꯥꯎ ꯑꯁꯤ ꯌꯧꯅ ꯐꯥꯎ ꯈꯜꯂꯤ꯫ "ꯏꯅꯥꯎꯇꯣꯟ, ꯅꯪꯁꯦ ꯌꯥꯝ ꯐꯖꯩꯀꯣ꯫ ꯑꯁꯤꯅꯅꯤ ꯏꯁꯥꯕꯤ ꯅꯤꯡꯊꯦꯝꯅ ꯅꯪꯕꯨꯗ ꯈꯟꯖ, ꯑꯩ ꯐꯥꯎꯕ ꯍꯟꯅ ꯌꯦꯡꯕꯤꯗ ꯏꯟꯊꯣꯛꯇꯨꯅ ꯊꯝꯂꯤꯕ꯫ ꯋꯥꯍꯩꯗꯨ ꯏꯀꯥꯏꯖꯩ ꯏꯔꯩꯅꯨꯗꯤ, ꯂꯦꯝꯕꯤꯗꯤ ꯀꯜꯂꯛꯇꯨꯅ ꯍꯥꯏꯔꯤꯕꯅꯤ꯫ "ꯑꯁꯤꯅꯅꯤꯀꯣ ꯈꯣꯏꯔꯤ ꯉꯥꯛꯄꯅ ꯅꯪꯕꯨ ꯇꯥꯟꯅꯔꯤꯕꯁꯦ?" ꯋꯥꯀꯥꯏ ꯑꯃ ꯌꯥꯎꯊꯣꯛꯈ꯭ꯔꯦ꯫ ꯍꯥꯏꯒꯦ ꯌꯥꯎꯅ ꯍꯥꯏꯔꯛꯄ ꯂꯦꯝꯕꯤꯒꯤ ꯋꯥꯅꯤ꯫ ꯋꯥꯗꯨꯃꯗꯤ ꯏꯔꯩꯅꯨ ꯇꯁꯦꯡꯅ ꯅꯨꯡꯉꯥꯏꯇ꯭ꯔꯦ꯫ "ꯏꯅꯥꯎꯇꯣꯟ, ꯆꯨꯝꯕ꯭ꯔꯥ ꯍꯥꯏꯌꯨ꯫ ꯈꯣꯏꯔꯤ ꯉꯥꯛꯄꯅ ꯅꯈꯣꯏ ꯋꯥꯡꯕ꯭ꯔꯦꯜ ꯈꯨꯜꯗ ꯂꯥꯟ ꯍꯧꯔꯛꯈꯤꯕꯗꯨ ꯃꯤꯌꯥꯝ ꯃꯥꯡꯗꯗꯤ ꯇꯥꯡꯕꯜ ꯂꯥꯟꯅꯤ ꯍꯥꯏꯕꯕꯨ, ꯑꯁꯦꯡꯕꯗꯤ ꯅꯪꯕꯨ ꯃꯥꯅ ꯄꯥꯝꯕꯒꯤ ꯍꯧꯔꯛꯈꯤꯕ ꯂꯥꯟꯅꯤ ꯍꯥꯏꯅꯩ꯫ ꯆꯨꯝꯕ꯭ꯔꯗꯣ? ꯑꯁꯦꯡꯕꯗꯣ ꯏꯆꯦꯗ ꯍꯥꯏꯌꯨꯗꯣ, ꯑꯩ ꯌꯥꯝꯅ ꯈꯪꯅꯤꯡꯏ꯫" ꯈꯪꯂꯤꯕꯅꯤ ꯂꯦꯝꯕꯤꯁꯨ ꯑꯁꯦꯡꯕꯁꯤꯡꯗꯣ꯫ ꯈꯣꯏꯔꯤ ꯉꯥꯛꯄꯅ ꯏꯔꯩꯅꯨꯒꯤ ꯃꯄꯥ ꯃꯃꯥ ꯂꯨꯔꯦꯜꯂꯧ ꯍꯥꯠꯈꯤ ꯍꯥꯏꯕꯁꯨ ꯃꯌꯦꯛ ꯁꯦꯡꯅ ꯈꯪꯂꯤꯕꯅꯤ꯫ ꯑꯗꯨꯕꯨ ꯊꯑꯣꯏꯅ ꯍꯧꯗꯣꯛꯂꯤꯕꯅꯤ ꯏꯔꯩꯅꯨ ꯎꯁꯤꯠꯇ꯭ꯔꯒꯨꯝ꯫ ꯑꯃꯨꯛ ꯅꯧꯍꯧꯅꯅ ꯅꯤꯡꯁꯤꯡꯍꯜꯂꯤ꯫ ꯏꯔꯩꯅꯨ ꯊꯃꯣꯏ ꯁꯣꯟꯊꯔꯛꯂꯤ ꯅꯤꯡꯁꯤꯡꯂꯨꯕꯗ꯫ ꯑꯁꯤꯃꯈꯛꯇꯪ ꯄꯥꯎꯈꯨꯝ ꯄꯤ꯫ "ꯍꯣꯏ, ꯆꯨꯝꯃꯦ꯫ ꯇꯣꯛꯂꯁꯤ ꯏꯆꯦꯃ ꯋꯥꯐꯝꯁꯤ꯫" ꯃꯈꯥ ꯇꯥꯔꯛꯇꯅꯕ ꯍꯥꯏꯔꯤꯕꯅꯤ꯫ ꯑꯗꯨꯕꯨ ꯂꯦꯝꯕꯤꯗꯤ ꯍꯟꯖꯤꯟ ꯍꯟꯖꯤꯟ ꯃꯈꯥ ꯇꯥꯔꯛꯅꯕ ꯍꯣꯠꯅꯩ꯫ "ꯃꯔꯝꯗꯨꯕꯨ ꯐꯖꯅ ꯍꯥꯏꯌꯣꯕ ꯁꯦ, ꯑꯩ ꯌꯥꯝ ꯈꯪꯅꯤꯡꯉꯦꯕ꯫ ꯋꯥꯡꯕ꯭ꯔꯦꯜ ꯈꯨꯜ ꯑꯗꯨꯛ ꯆꯥꯎꯈ꯭ꯔꯕꯗꯣ ꯈꯣꯏꯔꯤ ꯉꯥꯛꯄꯅ ꯍꯦꯛꯇ ꯂꯣꯏꯁꯤꯜꯂꯤꯕ꯫ ꯍꯜꯂꯛꯀꯦ꯫ ꯈꯣꯏꯔꯤ ꯉꯥꯛꯄꯅ ꯍꯦꯛꯇ ꯂꯧꯁꯤꯜꯂꯤꯕ꯫ ꯐꯠꯃꯟꯗꯦꯀꯣ ꯃꯍꯥꯛꯁꯨ ꯀꯔꯤꯅꯣ? ꯑꯩꯗꯤ ꯄꯥꯎꯁꯦ ꯇꯥꯕꯗ ꯀꯌꯥꯗꯤ ꯅꯨꯡꯉꯥꯏꯇ꯭ꯔꯦ꯫ ꯆꯨꯝꯕꯨ ꯆꯨꯝꯕ꯭ꯔꯣ? ꯈꯣꯏꯔꯤ ꯉꯥꯛꯄꯒꯤ ꯈꯨꯠꯇ ꯅꯪꯒꯤ ꯏꯃꯥ ꯏꯄꯥ ꯑꯅꯤꯁꯨ ꯈꯣꯏꯔꯤ ꯉꯥꯛꯄꯅ ꯂꯨꯔꯦꯜꯂꯧ ꯄꯨꯟꯁꯤ ꯄꯤꯀꯝꯅꯍꯟꯈ꯭ꯔꯦ ꯍꯥꯏꯔꯤꯁꯤꯕꯣ?" ꯏꯔꯩꯅꯨꯒꯤ ꯊꯃꯣꯏ ꯍꯟꯖꯤꯟ ꯍꯟꯖꯤꯟ ꯊꯨꯒꯥꯏꯔꯒꯦ ꯃꯇꯥꯒꯨꯝ ꯇꯧꯈꯠꯂꯛꯂꯤꯕ ꯃꯑꯣꯡꯁꯤ ꯏꯔꯩꯅꯨꯅ ꯈꯪꯗꯕ ꯅꯠꯇꯦ꯫ ꯅꯨꯡꯁꯤꯕꯒꯤ ꯃꯔꯨꯝꯗ ꯌꯩꯈꯥꯏ ꯊꯤꯟꯒꯥꯏꯒꯦ ꯍꯥꯏꯕ ꯃꯇꯧ ꯂꯥꯏꯅ ꯐꯥꯈ꯭ꯔꯦ꯫ ꯇꯞꯅ ꯁꯣꯔ ꯑꯃ ꯁꯥꯡꯅ ꯍꯣꯟꯊꯖꯩ꯫ "ꯍꯣꯏ, ꯆꯨꯝꯃꯤ꯫" ꯑꯁꯤ ꯈꯛꯇꯅꯤ ꯄꯤꯈꯤꯕ ꯄꯥꯎꯈꯨꯝꯗꯣ꯫ ꯂꯦꯝꯕꯤ ꯃꯆꯤꯟ ꯌꯥꯎꯕꯒꯤ ꯍꯧꯅꯕꯤ ꯑꯃꯨꯛꯁꯨ ꯃꯈꯥ ꯇꯥꯔꯛꯏ꯫ "ꯑꯩꯅ ꯁꯨꯝ ꯇꯥꯕꯗ ꯈꯣꯏꯔꯤ ꯉꯥꯛꯄꯅ ꯅꯪꯒꯤꯗꯃꯛ, ꯅꯪꯕꯨ ꯃꯥꯒꯤ ꯇꯥꯂꯣꯏ ꯑꯣꯏꯅꯕꯒꯤꯗꯃꯛ ꯅꯤꯡꯊꯦꯝ ꯁꯥꯒꯩꯁꯤꯗ ꯂꯥꯟ ꯍꯧꯔꯛꯀꯗꯧꯔꯤ ꯍꯥꯏꯀꯣ꯫ ꯆꯦꯛꯁꯤꯟꯖꯧ꯫ ꯋꯥꯐꯝ ꯑꯁꯤ ꯏꯃꯥ ꯂꯩꯃ, ꯏꯄꯥ ꯅꯤꯡꯊꯧꯁꯨ ꯈꯪꯂꯕꯅꯤ꯫ ꯇꯨꯡꯗ ꯀꯔꯤ ꯊꯣꯛꯂꯒꯕ ꯈꯪꯕ ꯉꯝꯗꯦ꯫ ꯋꯥꯐꯝꯁꯤꯃꯛꯇꯤ ꯏꯔꯩꯅꯨ ꯈꯪꯗꯕꯅꯤ꯫ ꯃꯨꯟꯅ ꯃꯆꯦꯝꯗ ꯌꯦꯡꯂꯛꯏ꯫ ꯋꯥ ꯑꯣꯏꯅ ꯀꯔꯤꯕꯨꯁꯨ ꯍꯥꯏꯔꯛꯇ꯭ꯔꯦ꯫ ꯑꯗꯨꯕꯨ ꯆꯤꯡꯅꯔꯛꯂꯤꯕ ꯊꯃꯣꯏꯗꯨꯅꯗꯤ ꯑꯃꯒꯤ ꯃꯊꯪꯗ ꯑꯃ, ꯑꯃꯒꯤ ꯃꯊꯪꯗ ꯑꯃ꯫ ꯀꯔꯝ ꯍꯤꯡꯒꯅꯤ ꯄꯨꯟꯁꯤꯁꯦ? ꯋꯥꯔꯦꯗ ꯏꯔꯩꯅꯨ ꯃꯍꯥꯛꯇꯤ꯫ ꯑꯗꯨꯝ ꯋꯥꯔꯤ ꯁꯥꯟꯅꯔꯤꯉꯩ ꯂꯩꯃꯔꯦꯝꯕꯤꯗꯨ ꯑꯃꯨꯛꯇꯪ ꯈꯧꯗꯦꯝꯂꯒ ꯊꯣꯛ ꯍꯦꯛ ꯆꯪꯉꯛꯏ꯫ ꯃꯈꯨꯠꯇ ꯆꯐꯨ ꯄꯪꯆꯥꯎ ꯆꯥꯎꯗꯕ ꯑꯃ ꯄꯥꯏꯔꯒ ꯄꯨꯔꯛꯏ꯫ ꯂꯦꯝꯕꯤ, ꯂꯩꯃꯔꯦꯝꯕꯤ ꯇꯨꯃꯤꯟ ꯌꯦꯡꯅ ꯃꯤꯠꯆꯤ ꯈꯠꯅꯈꯤ꯫ ꯂꯩꯃꯔꯦꯝꯕꯤ ꯈꯣꯟ ꯅꯧꯊꯔꯒ, "ꯏꯅꯦꯝꯒꯤ ꯏꯕꯦꯝꯃ, ꯀꯔꯤꯅꯣ? ꯅꯁꯥꯒ ꯅꯨꯡꯉꯥꯏꯇ꯭ꯔꯕꯗꯤ ꯍꯦꯛꯇ ꯇꯨꯝꯊꯣꯛꯎ ꯏꯃꯧꯁꯤꯗꯤ꯫ ꯊꯕꯛ ꯏꯪꯈꯥꯡ ꯑꯃꯠꯇ ꯁꯨ ꯅꯣꯝꯕ ꯌꯥꯔꯣꯏ꯫ ꯏꯁꯨ ꯏꯁꯦꯡ ꯑꯗꯣ ꯃꯥꯡ ꯐꯗꯦꯀꯣ꯫ ꯆꯦꯛꯁꯤꯟꯅ ꯃꯃꯥ ꯑꯣꯏꯕꯤ ꯅꯪꯅ ꯊꯝꯒꯗꯕꯅꯤ꯫" ꯆꯪꯁꯤꯟꯗꯨꯅ ꯇꯞꯅ ꯐꯝꯊꯔꯛꯏ꯫ ꯏꯔꯩꯅꯨꯗ ꯃꯨꯟꯅ ꯌꯦꯡ, ꯃꯈꯨꯠꯅꯒ ꯃꯁꯝ ꯃꯅꯥ ꯁꯦꯝꯖꯤꯟꯕꯤ꯫ "ꯅꯌꯥꯡꯀꯥꯁꯦ ꯏꯀꯪ ꯀꯪꯁꯤꯜꯂꯦꯅꯦ ꯅꯪꯕꯣ꯫ ꯆꯥꯕ ꯊꯛꯄ ꯌꯥꯗ꯭ꯔꯕꯔꯣ?" "ꯑꯍꯣꯏ ꯏꯃꯥ ꯂꯩꯃ, ꯃꯇꯝ ꯑꯣꯏꯕꯅꯔ ꯈꯪꯗꯦ, ꯆꯥꯛ ꯏꯁꯤꯡ ꯆꯥꯕ ꯀꯌꯥ ꯌꯥꯖꯗꯦ꯫" "ꯍꯣꯏꯅꯦ, ꯍꯣꯏꯅꯦ, ꯃꯇꯝꯅꯅꯤ꯫ ꯅꯃꯤꯠ ꯅꯅꯥꯀꯁꯦ ꯏꯀꯨꯠ ꯀꯨꯠꯁꯤꯜꯂꯤ꯫ ꯌꯦꯡꯕ ꯅꯨꯡꯉꯥꯏꯇ꯭ꯔꯦꯅꯦ ꯅꯅꯦꯝꯗꯤ꯫ ꯁꯦ, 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 ꯏꯃꯥ ꯋꯥ ꯍꯥꯏꯒꯦ꯫ ꯃꯃꯥꯡ ꯊꯛꯇ ꯏꯅꯦ ꯏꯃꯧ ꯈꯣꯟ ꯐꯖꯅꯗꯕ ꯀꯌꯥ ꯂꯩꯈ꯭ꯔꯦ꯫ ꯑꯩꯅꯁꯨ ꯑꯗꯨꯛ ꯄꯦꯟꯗ꯭ꯔꯗꯨꯅ ꯀꯔꯤ ꯀꯔꯤ ꯄꯪꯇꯧ ꯃꯇꯧꯕꯤꯈ꯭ꯔꯦ꯫ ꯃꯗꯨ ꯅꯪ ꯋꯥꯔꯧꯒꯅꯨꯀꯣ꯫ ꯌꯦꯡꯉꯨ, ꯅꯆꯦꯝꯁꯤꯁꯨ ꯅꯪꯕꯨ ꯅꯨꯡꯁꯤꯕꯅ ꯉꯥꯎꯔꯕꯅꯤ꯫ ꯍꯧꯖꯤꯛꯇꯤ ꯅꯈꯣꯏ ꯑꯅꯤ ꯅꯨꯡꯁꯤ ꯆꯥꯟꯅꯅ ꯂꯩꯃꯤꯟꯅꯒꯗꯕꯅꯤꯀꯣ꯫" "ꯍꯣꯏ ꯏꯃꯥ ꯂꯩꯃ, ꯅꯃꯧ ꯀꯩꯁꯨ ꯈꯟꯖꯗꯦ꯫" ꯃꯈꯨꯠꯇ ꯄꯥꯏꯔꯛꯂꯤꯕ ꯆꯐꯨ ꯃꯆꯥꯗꯨꯗ ꯂꯩꯃꯔꯦꯝꯕꯤ ꯃꯨꯟꯅ ꯌꯦꯡꯉꯤ, ꯑꯗꯨꯒ ꯇꯞꯅ ꯏꯔꯩꯅꯨꯗ ꯄꯤꯔꯛꯏ꯫ "ꯁꯦ, ꯁꯦ, ꯁꯤ ꯊꯛꯆꯤꯜꯂꯨꯁꯤ꯫ ꯃꯤꯔꯣꯜꯂꯕꯗꯤ ꯁꯤꯒꯤ ꯃꯍꯤꯁꯦ ꯊꯛꯀꯗꯕꯅꯤ꯫ ꯑꯁꯤꯅ ꯍꯌꯦꯡ ꯑꯉꯥꯡ ꯑꯗꯣ ꯃꯁꯥ ꯃꯎ ꯐꯅ ꯇꯤꯟꯖꯪ ꯀꯥꯏꯖꯪꯗꯅ ꯂꯩꯒꯗꯧꯔꯤꯕꯅꯤ꯫" ꯏꯔꯩꯅꯨ ꯃꯍꯤ ꯑꯗꯨꯗ ꯃꯨꯟꯅ ꯌꯦꯡꯂꯛꯏ꯫ ꯍꯦꯛ ꯌꯦꯡꯕꯗ ꯂꯥꯏꯅ ꯈꯪꯈ꯭ꯔꯦ꯫ ꯉꯁꯥꯏꯅ ꯃꯅꯝꯗꯨꯁꯨ ꯋꯪ ꯋꯪ ꯀꯔꯤꯅꯣ ꯅꯝꯈ꯭ꯔꯕꯅꯤ꯫ ꯃꯕꯨꯛꯅꯤꯡꯗ ꯅꯣꯛꯅꯤꯡꯂꯛꯏ꯫ ꯈꯪꯗ ꯎꯗ ꯂꯩꯇꯕꯤ ꯔꯥꯖꯀꯨꯃꯥꯔꯤ ꯑꯃꯗ ꯑꯁꯨꯝ ꯄꯤꯕꯨꯛꯅꯨꯡꯗ ꯃꯤꯇꯝꯂꯤꯕ ꯑꯉꯥꯡ ꯑꯁꯤꯕꯨ ꯃꯥꯡꯍꯟꯅꯕꯒꯤꯗꯃꯛ ꯃꯍꯤ ꯑꯁꯤꯕꯨ ꯄꯨꯗꯨꯅ ꯂꯥꯛꯂꯤꯕ꯫ ꯂꯥꯏꯅ ꯈꯪꯈ꯭ꯔꯦ, ꯐꯠꯇꯦꯗ ꯅꯈꯣꯏꯁꯦ, ꯃꯄꯨꯛꯅꯤꯡꯗ ꯈꯟꯖꯩ꯫ ꯑꯗꯨꯕꯨ ꯑꯗꯨ ꯑꯗꯥ ꯍꯥꯏꯅ ꯍꯥꯏꯔꯨꯕꯗꯤ ꯌꯥꯗꯦ, ꯍꯩꯅ ꯁꯤꯡꯅ ꯂꯩꯕ ꯇꯥꯏ꯫ ꯂꯦꯝꯕꯤꯅꯁꯨ ꯍꯥꯏꯖꯤꯜꯂꯛꯏ, "ꯆꯨꯝꯃꯤ, ꯆꯨꯝꯃꯤ, ꯃꯍꯤ ꯑꯁꯤ ꯊꯛꯀꯗꯕꯅꯤ, ꯊꯛꯇꯕ ꯌꯥꯗꯦ ꯑꯁꯤꯗꯤ꯫" ꯂꯩꯃꯔꯦꯝꯕꯤꯅ ꯑꯃꯨꯛ, "ꯁꯦ, ꯁꯦ, ꯁꯦ, ꯏꯃꯥ ꯏꯟꯕꯤꯒꯦ, ꯊꯛꯆꯤꯜꯂꯨ꯫" ꯆꯤꯟꯕꯥꯜ ꯐꯥꯎ ꯊꯛꯎ ꯍꯥꯏꯅ ꯏꯟꯁꯤꯜꯂꯛꯏ꯫ ꯑꯗꯨꯕꯨ ꯏꯔꯩꯅꯨꯅ ꯇꯞꯅ ꯏꯟꯊꯣꯛꯂꯒ, "ꯏꯆꯥꯕꯨ ꯐꯅꯕ ꯑꯣꯏꯔꯗꯤ ꯐꯩ ꯍꯥꯏꯕ ꯈꯨꯗꯤꯡ ꯂꯣꯏꯅ ꯊꯛꯀꯅꯤꯗ꯫ ꯑꯗꯣ ꯏꯃꯥ ꯂꯩꯃ, ꯆꯐꯨ ꯑꯁꯦ ꯁꯤꯗ ꯉꯥꯏꯍꯥꯛ ꯊꯝꯕꯤꯈꯣ꯫ ꯀꯨꯏꯗ꯭ꯔꯤ ꯆꯥꯛ ꯆꯥꯁꯤꯜꯂꯨꯕꯒꯤ ꯄꯨꯛ ꯑꯁꯦ ꯏꯊꯟ ꯊꯟꯒꯠꯂꯤ꯫ ꯑꯣꯅꯤꯡꯕꯅꯁꯨ ꯄꯨꯛꯁꯦ ꯃꯊꯛ ꯃꯈꯥ ꯑꯣꯟꯈꯠꯂꯛꯂꯤ꯫ ꯃꯍꯤ ꯑꯁꯤ ꯑꯃꯨꯛ ꯊꯛꯆꯤꯜꯂꯨꯔꯒ ꯊꯨꯅ ꯑꯃꯨꯛ ꯑꯣꯊꯣꯛꯈ꯭ꯔꯕꯗꯤ ꯌꯥꯝ ꯄꯥꯝꯃꯨꯖꯩ꯫ ꯑꯗꯨꯅ ꯉꯥꯏꯍꯥꯛ ꯂꯩꯔꯒ ꯊꯛꯆꯒꯦ꯫" ꯍꯥꯏꯅ ꯍꯥꯏꯅ ꯆꯐꯨ ꯑꯗꯨ ꯂꯧꯗꯨꯅ ꯅꯥꯀꯟꯗ ꯊꯝꯈ꯭ꯔꯦ꯫ ꯑꯣꯏꯗ ꯑꯣꯏꯔꯕꯣꯏ, ꯑꯣꯗ ꯑꯣꯅꯤꯡꯂꯕꯣꯏ ꯅꯤꯡꯗꯅ ꯂꯩꯃꯔꯦꯝꯕꯤꯗꯨ ꯄꯥꯝꯃꯨꯕꯅꯤꯅ ꯇꯨꯃꯤꯟ ꯂꯩꯔꯦ꯫ ꯑꯗꯨꯕꯨ ꯍꯥꯏꯔꯛꯏ, "ꯃꯁꯤ ꯊꯛꯇꯕꯗꯤ ꯌꯥꯗꯦꯀꯣ꯫ ꯌꯥꯝ ꯀꯨꯏꯅ ꯊꯤꯟꯊꯗ꯭ꯔꯕꯁꯨ ꯉꯥꯏꯍꯥꯛ ꯂꯩꯔꯒ ꯍꯦꯛ ꯊꯛꯎ꯫ ꯏꯃꯥ ꯉꯥꯏꯗꯣꯏꯅꯤꯀꯣ꯫" "ꯍꯣꯏ, ꯏꯃꯥ ꯂꯩꯃ꯫" ꯉꯥꯏꯍꯥꯛꯇꯤ ꯑꯗꯨꯋꯥꯏꯗꯨꯗ ꯁꯨꯔꯨ ꯁꯨꯔꯨ ꯅꯩꯁꯤꯜꯂꯒ ꯂꯩ꯫ ꯂꯩꯃꯔꯦꯝꯕꯤꯁꯨ ꯂꯦꯝꯕꯤꯁꯨ ꯃꯍꯤ ꯑꯗꯨ ꯊꯛꯈꯤꯅꯕ ꯀꯟꯅ ꯍꯣꯠꯅꯖꯩ꯫ ꯑꯗꯨꯕꯨ ꯏꯔꯩꯅꯨꯅ ꯑꯣꯅꯤꯡꯉꯦ ꯍꯥꯏꯗꯨꯅ ꯊꯛꯆꯤꯟꯗꯦ꯫ ꯁꯨꯝ ꯀꯨꯏꯅ ꯂꯩꯁꯤꯜꯂꯛꯂꯕ ꯑꯗꯨꯗ ꯂꯩꯃꯔꯦꯝꯕꯤ ꯋꯥꯈꯜ ꯑꯃ ꯂꯥꯛꯏ꯫ ꯃꯈꯣꯏ ꯆꯠꯈ꯭ꯔꯒ ꯊꯛꯄ꯭ꯔꯥ ꯌꯦꯡꯂꯒꯦ ꯈꯜꯂꯛꯏ꯫ ꯑꯗꯨꯅ ꯂꯦꯝꯕꯤꯗ ꯍꯧꯔꯛꯏ, "ꯂꯦꯝꯕꯤ, ꯊꯣꯛꯂꯁꯤ꯫ ꯅꯅꯥꯎꯁꯨ ꯑꯩꯈꯣꯏ ꯍꯦꯛ ꯊꯣꯛꯈꯤꯕꯒ ꯃꯍꯤ ꯑꯁꯤ ꯊꯛꯆꯤꯟꯖꯔꯅꯤ꯫ ꯋꯥꯔ ꯃꯥꯜꯂꯦ, ꯑꯗꯨꯒ ꯍꯦꯛ ꯄꯣꯊꯥꯖꯔꯁꯅꯤ꯫" "ꯍꯣꯏ, ꯏꯃꯥ ꯂꯩꯃ꯫" ꯑꯅꯤꯗꯣ ꯍꯧꯒꯠꯂꯛꯂꯦ꯫ ꯂꯦꯝꯕꯤꯅ ꯑꯃꯨꯛꯀꯁꯨ ꯏꯔꯩꯅꯨꯗ ꯑꯣꯟꯁꯤꯟꯗꯨꯅ ꯍꯥꯏꯔꯝꯃꯤ, "ꯏꯅꯥꯎꯇꯣꯟ, ꯃꯍꯤ ꯑꯁꯤ ꯌꯥꯝ ꯊꯨꯅ ꯊꯛꯆꯤꯟꯖꯍꯧ꯫ ꯀꯨꯏꯅ ꯑꯁꯨꯝ ꯍꯥꯡꯗꯣꯛꯇꯨꯅ ꯊꯝꯕꯁꯨ ꯐꯠꯇꯦ, ꯃꯌꯥꯛ ꯃꯥꯡꯈꯤꯅꯤ꯫ ꯆꯠꯂꯦ, ꯆꯠꯂꯦ, ꯊꯛꯆꯤꯜꯂꯣ꯫" ꯑꯅꯤꯗꯨ ꯊꯣꯛꯈ꯭ꯔꯦ꯫ ꯏꯔꯩꯅꯨ ꯐꯝꯂꯝꯕꯗꯒꯤ ꯂꯥꯝꯗꯨꯅ ꯆꯐꯨꯗꯨ ꯂꯧꯏ꯫ ꯑꯗꯨꯒ ꯃꯨꯟꯅ ꯌꯦꯡꯉꯤ꯫ ꯃꯥꯅ ꯇꯧꯔꯤꯕ ꯑꯗꯨ ꯊꯣꯡꯖꯤꯜ ꯃꯔꯨꯝꯗꯒꯤ ꯍꯨꯔꯥꯟꯗꯨꯅ ꯂꯩꯃꯔꯦꯝꯕꯤꯒ ꯂꯦꯝꯕꯤꯒꯅ ꯌꯦꯡꯉꯤ꯫ ꯏꯔꯩꯅꯨ ꯃꯨꯟꯅ ꯌꯦꯡꯅ ꯌꯦꯡꯅ ꯋꯥꯈꯜꯗ ꯇꯨꯃꯤꯟ ꯈꯜꯂꯤ꯫ "ꯑꯩꯕꯨ ꯑꯄꯪꯕ ꯑꯣꯏꯅ ꯎꯕ꯭ꯔꯥ ꯅꯈꯣꯏꯅ? ꯄꯤꯕꯨꯛꯅꯨꯡꯗ ꯃꯤꯇꯝꯂꯤꯕ ꯏꯆꯥꯁꯤꯕꯨ ꯅꯈꯣꯏꯅ ꯃꯥꯡꯍꯟꯅꯅꯕ ꯍꯣꯠꯅꯔꯤꯕ? ꯅꯈꯣꯏ ꯑꯁꯦ ꯐꯠꯇꯦꯗ꯫ ꯑꯁꯨꯛꯅ ꯄꯨꯛꯆꯦꯜ ꯁꯦꯡꯗꯕ ꯅꯈꯣꯏꯒꯤ ꯃꯅꯥꯛ ꯑꯁꯤꯗ ꯑꯩꯁꯦ ꯑꯁꯨꯝꯅ ꯀꯌꯥꯝ ꯀꯨꯏꯅ ꯂꯩꯈꯤꯅꯤ?" ꯍꯨꯔꯥꯟꯗꯨꯅ ꯆꯦꯞꯊ ꯆꯦꯞꯊ ꯌꯦꯡꯂꯛꯂꯤꯕꯗꯨꯁꯨ ꯏꯔꯩꯅꯨꯅ ꯎꯔꯦ꯫ ꯑꯗꯨꯅ ꯆꯐꯨ ꯃꯍꯤ ꯑꯗꯨ ꯊꯥꯡꯒꯠꯇꯨꯅ ꯌꯥꯎꯝ ꯑꯃ ꯆꯤꯡꯁꯤꯜꯂꯤ꯫ ꯃꯗꯨ ꯎꯕꯗ ꯊꯣꯡꯖꯤꯜꯗ ꯂꯨꯝꯂꯤꯕꯤ ꯑꯅꯤꯗꯨ ꯃꯈꯣꯏ ꯑꯅꯤꯗꯤ ꯊꯛꯈ꯭ꯔꯦ ꯈꯟꯗꯨꯅ ꯍꯔꯥꯎꯅ ꯆꯦꯟꯈ꯭ꯔꯦ꯫ ꯀꯣꯟꯅ ꯌꯦꯡꯂꯁꯤ ꯍꯥꯏꯅꯈ꯭ꯔꯦ꯫ ꯑꯗꯨ ꯄꯪꯂꯕꯣꯏ ꯈꯜꯂꯨꯕꯅꯤ꯫ ꯑꯗꯨꯕꯨ ꯃꯈꯣꯏ ꯆꯠꯈ꯭ꯔꯦ ꯈꯪꯕꯒ ꯏꯔꯩꯅꯨ ꯃꯌꯥꯗ ꯎꯝꯁꯤꯜꯂꯨꯕ ꯃꯍꯤꯗꯨ ꯆꯦꯟꯊꯣꯛꯇꯨꯅ ꯀꯥꯝꯊꯣꯛꯂꯨꯏ꯫ ꯑꯗꯨꯒ ꯆꯐꯨꯗꯒꯤ ꯃꯍꯤꯁꯤꯡ ꯑꯗꯨꯁꯨ ꯂꯣꯏꯅ ꯍꯩꯗꯣꯛꯈ꯭ꯔꯦ꯫